ꯂꯥꯎꯍꯜꯂꯅꯤꯕ꯫ ꯁꯕꯨꯗꯥꯅꯥ ꯍꯥꯏ ꯐꯖꯗꯦꯅꯦ꯫ ꯉꯧꯔꯣꯛ ꯉꯧꯕ꯭ꯔꯥ ꯀꯩꯅꯣꯝ ꯇꯧꯗꯥꯏꯅꯦ? ꯍꯥ? ꯉꯧꯕꯗꯥꯏꯅꯦ? ꯑꯣ, ꯁꯤ ꯑꯉꯧꯕꯅꯤ꯫ ꯔꯣꯁꯇꯦꯠ ꯁꯦꯃꯤꯌꯥ, ꯔꯣꯁꯇꯦꯠ꯫ ꯍꯥꯟꯅ ꯉꯧꯔꯣꯛ ꯉꯧꯗꯥꯏꯅꯦ? ꯍꯥ? ꯉꯧꯔꯣꯛ ꯉꯧꯗꯥꯏꯅꯦ? ꯑꯗꯨ ꯔꯣꯁꯇꯦꯠ ꯁꯦꯃꯤꯌꯥ꯫ ꯑꯣ꯫ ꯃꯍꯤ ꯌꯥꯝ ꯂꯧꯔꯛꯀꯅꯤ꯫ ꯌꯥꯝꯃꯣꯏ꯫ ꯃꯍꯤ ꯌꯥꯝꯃꯦ꯫ ꯌꯥꯝꯃꯣꯏꯕ꯫ ꯍꯥ? ꯃꯌꯥꯝꯗꯤ ꯄꯣꯞꯊꯣꯔꯛꯄꯗ ꯆꯞ ꯆꯥꯅ꯫ ꯅꯪ ꯆꯤꯟ ꯅꯥꯏ ꯅꯨꯡꯉꯥꯏꯇꯦ꯫ ꯃꯅꯝ ꯅꯨꯡꯁꯤꯕꯅꯤ꯫ ꯑꯁꯤ ꯍꯥꯟꯅꯒꯤ ꯑꯆꯧꯕ ꯅꯥꯄꯟꯗꯣ ꯑꯣꯏꯅ ꯇꯧꯋꯤꯗꯅ꯫ ꯑꯆꯧ ꯑꯆꯧꯕꯗꯣ ꯑꯗꯨꯅ ꯐꯩꯌꯦꯕ, ꯈꯪꯕ꯭ꯔꯥ? ꯍꯧꯖꯤꯛꯇꯤ ꯄꯤꯛꯑꯦ ꯁꯦ꯫ ꯆꯟꯗꯦ꯫ ꯑꯃ ꯑꯆꯧꯕ ꯑꯃ ꯂꯩꯕꯅꯤꯅꯦ꯫ ꯑꯗꯨ ꯐꯩ꯫ ꯃꯌꯥꯝ ꯊꯣꯡꯂꯛꯏꯅꯦ꯫ ꯏꯂꯥꯏꯆꯤ ꯄꯥꯎꯗꯔ꯫ ꯃꯅꯥꯗ ꯌꯥꯎꯔꯝꯕꯗꯤ ꯀꯔꯤ ꯑꯣꯏꯔꯦ? ꯐꯅꯦꯛ ꯃꯅꯣꯔꯃꯥꯒꯤ꯫ ꯐꯅꯦꯛꯁꯤꯃꯗꯤ ꯍꯣꯡꯗꯣꯛꯎꯈꯤꯒꯦ, ꯐꯤꯕꯝ ꯑꯃ ꯀꯥꯏꯔꯦ ꯑꯩꯁꯦ꯫ ꯀꯥꯖꯨ, ꯀꯤꯁꯃꯤꯁ꯫ ꯃꯩ ꯃꯆꯥꯗꯣ꯫ ꯃꯤꯗꯤ ꯊꯥꯛꯏꯉꯩ ꯊꯥꯛꯏꯗꯣ ꯑꯗꯨꯝ ꯊꯥꯛꯏ, ꯁꯨꯃꯥꯏꯅ ꯉꯥꯡꯅ ꯊꯥꯛꯄꯣꯟꯇꯦ꯫ ꯅꯪ ꯁꯪꯒꯣꯝ ꯈꯦꯔꯤꯅꯤ ꯂꯣꯏꯔꯦ꯫ ꯊꯣꯛ ꯊꯣꯛꯅ ꯆꯥꯎꯊꯣꯛꯈ꯭ꯔꯦ꯫ ꯃꯣꯏꯅ ꯑꯗꯨꯝ ꯍꯥꯞꯆꯤꯟꯕꯗꯨꯗꯤ ꯀꯩꯅꯣ ꯇꯧꯕꯅꯤꯅ꯫ ꯅꯠꯇꯦ, ꯃꯥ ꯃꯁꯥ ꯉꯝꯗꯗ ꯄꯤꯖꯔꯤꯕꯅꯦ꯫ ꯇꯥꯡꯁꯨ ꯇꯥꯡꯉꯤꯁꯦ꯫ ꯇꯥꯡꯉꯤ, ꯆꯤꯅꯤ ꯍꯥꯞꯆꯜꯂꯣꯗ꯫ ꯆꯤꯅꯤ, ꯁꯨꯒꯔ꯫ ꯌꯥꯝꯒꯗ꯭ꯔꯗꯤ ꯑꯃꯨꯛ? ꯊꯨꯝꯍꯟꯒꯦ꯫ ꯈꯔ ꯊꯨꯝꯕ ꯐꯩ꯫ ꯄꯥꯏꯔꯣ, ꯈꯣꯠꯇꯕꯤꯒꯦꯁꯦ꯫ ꯌꯥꯅꯤ, ꯌꯥꯅꯤ꯫ ꯌꯥꯔꯕ? अभी खीर रेडी हो गया है, अभी रेडी। अभी इसको हम रोड में बांटेंगे। रोड में ना, आज हमारा एलिशा का 9 मंथ का बर्थडे है, तो हम इसको हम रोड में जाके हम सभी जो आ रहा है, जा रहा है, सबको खिलाएंगे खीर। एक एक कटोरी में देके सबको खिलाएंगे। रेडी, बाय बाय। ꯑꯉꯥꯡꯁꯤꯡꯅꯤꯅꯕ꯫ ꯅꯪ ꯍꯥꯟꯅ ꯂꯧꯍꯧꯈꯤꯒꯦ, ꯀꯥꯟꯅꯕ ꯄꯣꯠ ꯅꯠꯇꯦ꯫ ꯑꯣꯟ ꯇꯧꯕ꯭ꯔꯣ? ꯑꯣꯟ ꯇꯧꯏ꯫ ꯄꯥꯏ, ꯄꯥꯏ, ꯄꯥꯏ꯫ ꯂꯧꯔꯣ ꯅꯪ꯫ ꯑꯃꯁꯨ ꯂꯥꯛꯑꯦ ꯑꯗꯨ꯫ ꯀ꯭ꯋꯥꯁꯦ ꯑꯣꯟꯊꯣꯛꯍꯜꯂꯒ ꯄꯤꯖꯧ꯫ ꯂꯥꯛꯑꯣ, ꯏꯆꯦ ꯂꯥꯛꯑꯣ꯫ ꯑꯐꯪ ꯑꯐꯪꯕꯅꯤ ꯃꯥꯅ ꯄꯤꯖꯩꯁꯦ꯫ ꯁꯪꯒꯣꯝ ꯈꯤꯔ ꯆꯥꯕ ꯂꯣꯏꯔꯒꯅꯦ, ꯂꯨꯄꯥ 10 10 ꯊꯥꯗꯔꯝꯃꯣ꯫ ꯁꯪꯒꯣꯝ ꯆꯪꯉꯤꯕ ꯂꯨꯄꯥ 10 ꯊꯥꯗꯕꯗ ꯀꯤꯗꯅ ꯁꯪꯒꯣꯝ ꯈꯤꯔ ꯆꯥꯔꯔꯣꯏ꯫ ꯕꯥꯕꯨ, ꯂꯩꯒꯦ? ꯅꯣꯏ ꯕꯥꯕꯨ ꯂꯩꯍꯧꯕ꯭ꯔꯣ? ꯂꯩꯍꯧꯔꯤ, ꯂꯩꯍꯧꯔꯤ꯫ ꯂꯩꯍꯧꯕ꯭ꯔꯣ? ꯏꯇꯩꯃ, ꯁꯦ, ꯁꯦ, ꯁꯤ ꯍꯥꯟꯅ ꯆꯥꯔꯣ, ꯁꯤ ꯍꯥꯟꯅ ꯆꯥꯔꯣꯅꯦ, ꯁꯤ ꯍꯥꯟꯅ ꯆꯥꯔ ꯆꯠꯂꯣ꯫ ꯄꯄꯥ ꯄꯩꯁꯥ ꯆꯣꯏꯕ ꯂꯩꯔꯝꯒꯗ꯭ꯔꯥ ꯂꯩꯔꯝꯃꯣꯏꯗ꯭ꯔꯗꯤ ꯈꯪꯗꯦ꯫ ꯑꯩ ꯀꯩꯅꯣ ꯇꯧꯕꯅꯤ꯫ ꯑꯉꯥꯡꯈꯩ ꯊꯥꯗꯣꯔꯛꯑꯣ꯫ ꯂꯣꯏ ꯆꯠꯈꯤꯕ꯭ꯔꯣ? ꯑꯣ꯫ ꯑꯆꯥꯄꯣꯠꯁꯨ ꯌꯦꯜꯂꯤꯔꯣ ꯅꯪꯒꯤꯁꯤꯅ? ꯑꯉꯥꯡ ꯃꯆꯥ ꯃꯆꯥ꯫ ꯁꯦ꯫ ꯅꯦꯇꯣꯟ ꯄꯤꯔꯝꯕ ꯁꯦ꯫ ꯌꯥꯗꯣꯏꯔꯣ? ꯁꯤꯅ ꯌꯥꯔꯗꯤ꯫ ꯅꯈꯣꯏ ꯑꯪꯀꯤꯇꯥ ꯅꯪ ꯆꯥ ꯂꯣꯏꯔꯕꯣ? ꯑꯉꯥꯡꯁꯤꯡꯗꯤ ꯀꯅꯥꯝꯇ ꯍꯥꯏꯗꯦ꯫ ꯑꯔꯥꯛ ꯑꯔꯥꯛꯄꯗꯅꯦ ꯑꯉꯥꯡꯁꯤꯡꯗꯤ꯫ ꯑꯅꯤꯃꯛ꯫ ꯁꯣꯝ ꯈꯤꯔ ꯍꯥꯎꯕ꯭ꯔꯣ? ꯍꯥꯎꯕ꯭ꯔꯣ? ꯍꯧꯖꯤꯛ ꯕ꯭ꯔꯥꯁꯤꯒꯤꯗꯃꯛꯇ ꯂꯥꯛꯑꯣ, ꯂꯥꯛꯑꯣ, ꯂꯥꯛꯑꯣ꯫ ꯇꯧꯔꯤꯌꯦ꯫ ꯗꯥꯏ, ꯂꯧ, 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 ꯂꯧ ꯑꯗꯨꯝ ꯆꯥꯔꯣ꯫ ꯂꯧꯅꯦ꯫ ꯀꯩꯅꯣ ꯇꯥ, ꯅꯪ ꯍꯥꯞꯄꯤꯔꯣ꯫ ꯂꯥꯛꯑꯣ, ꯂꯥꯛꯑꯣ꯫ Self service. Self service, self service. ꯑꯗꯨꯅ ꯐꯔꯦ꯫ ꯂꯥꯛꯑꯣ, ꯂꯥꯛꯑꯣ꯫ ꯏꯆꯦ, ꯏꯆꯦ ꯊꯣꯛꯂꯛꯈꯤꯗ꯭ꯔꯦꯅꯦ꯫ ꯃꯍꯤ ꯈꯤꯇꯪ ꯂꯥꯡꯕ ꯑꯗꯨꯃꯥꯏꯅ ꯇꯧꯔꯤꯍꯦ꯫ ꯂꯥꯡꯉꯤ꯫ ꯐꯛꯆꯜꯂꯛꯀꯅꯤ꯫ ꯏꯪꯕꯒ ꯐꯛꯆꯜꯂꯛꯀꯅꯤ꯫ ꯂꯥꯛꯑꯣ, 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 ꯍꯦ꯫ ꯑꯩꯈꯣꯏ ꯏꯁꯨ ꯅꯨꯄꯥ ꯁꯥꯎ ꯆꯦꯟꯈ꯭ꯔꯦ꯫ ꯃꯥ ꯂꯥꯛꯍꯧꯔꯤꯕ꯫ ꯐꯣꯇꯣ ꯀꯥꯞꯈ꯭ꯔꯦ, ꯑꯗꯨ ꯐꯣꯇꯣ ꯀꯥꯞꯈ꯭ꯔꯦ꯫ ꯍꯥ? ꯂꯥꯛꯏ ꯍꯟꯈꯤꯗꯣꯏꯅꯦ꯫ ꯑꯁ꯫ ꯑꯃꯨꯛ ꯄꯨꯊꯣꯛꯄ ꯍꯧꯔꯤꯑꯕ꯫ ꯃꯣꯏ ꯄꯥꯏ ꯉꯝꯃꯣꯏ꯫ ꯑꯩꯉꯣꯟꯗ ꯄꯤꯔꯛꯑꯣ꯫ ꯑꯍꯨꯝꯁꯤꯒꯤ ꯅꯪ ꯄꯥꯏ ꯉꯝꯒꯗ꯭ꯔꯣ? ꯁꯅꯥꯕꯤ ꯅꯪ ꯅꯇꯣꯝ ꯐꯝꯃꯨꯔꯣ? ꯅꯇꯣꯝ ꯐꯝꯃꯨ, ꯆꯦ ꯐꯝꯃꯨꯔꯣ? ꯑꯉꯥꯡ ꯑꯃ ꯆꯪꯈ꯭ꯔꯦ꯫ ꯁꯥꯎꯅ ꯆꯪꯈ꯭ꯔꯦ꯫ ꯃꯥ ꯉꯝꯃꯣꯏ꯫ ꯅꯪꯒꯤꯗꯤ ꯀꯃꯥꯏ ꯄꯥꯏꯗꯣꯏꯕ? ꯅꯪ ꯂꯥ ꯑꯃ ꯃꯊꯛꯇ ꯍꯥꯞꯇꯣꯏꯅꯀꯣ꯫ ꯂꯥ ꯁꯦꯒꯥꯏꯕ ꯂꯩꯇ꯭ꯔꯣ? ꯂꯥ ꯁꯦꯒꯥꯏꯕ ꯂꯩꯇꯦ꯫ ꯁꯪꯒꯣꯝ ꯀꯨꯏ ꯅꯠꯇꯦ, ꯁꯤꯗꯤ ꯁꯤ ꯑꯣꯏꯅꯤ ꯃꯣꯏ꯫ ꯃꯟꯒꯤ꯫ ꯗꯦꯠ ꯊꯣꯛꯄꯗ 9 ꯃꯟ ꯁꯨꯔꯤꯕ꯫ ꯀꯔꯤꯒꯤꯅꯣ ꯖꯦꯜꯂꯤ ꯑꯉꯥꯡꯒꯤꯔꯣ? ꯑꯉꯥꯡꯅ ꯁꯤꯅ ꯀꯦꯛꯁꯦ꯫ ꯑꯉꯥꯡ ꯃꯆꯥ ꯃꯆꯥꯗꯣ꯫ ꯑꯉꯥꯡꯒꯤꯇꯅꯦ ꯁꯤꯗ꯫ ꯌꯥꯝ ꯆꯥꯅꯨ ꯑꯊꯨꯝꯕ꯫ ꯑꯊꯨꯝꯕ ꯌꯥꯝ ꯆꯥꯕ꯫ ꯚꯥꯏ, ꯅꯪ ꯗꯨ ꯄꯥꯏ ꯌꯥꯗꯦ꯫ ꯅꯪ ꯗꯨ ꯄꯥꯏ ꯌꯥꯗꯦ꯫ ꯑꯩ ꯗꯨ ꯄꯥꯏ ꯌꯥꯗꯦ꯫ ꯄꯤꯖꯔꯕꯣ, ꯃꯥ? ꯄꯤꯖꯔꯦ꯫ ꯃꯥ ꯄꯤꯖꯔꯦ꯫ ꯃꯁꯤ ꯆꯥꯔꯕꯣ? ꯌꯥꯝ ꯆꯥꯔꯕ? ꯍꯦꯄꯤ ꯕꯥꯔꯗꯦ ꯍꯥꯏꯗꯣꯔꯦ ꯅꯉꯣꯟꯗ꯫ ꯍꯦꯄꯤ ꯕꯥꯔꯗꯦ ꯍꯥꯏꯔꯦ ꯑꯗꯣ꯫ ꯆꯠꯂꯣ, ꯌꯦꯡꯒꯦ꯫ Happy birthday, happy birthday. ꯅꯣꯏ ꯏꯃꯥ, ꯃꯤꯗꯤ ꯀꯣꯏꯗꯕ, ꯃꯤ ꯀꯩꯅꯣꯅꯣ? ꯀꯩꯅꯣꯅꯦ, ꯃꯔꯝ ꯍꯥꯏꯗꯅ꯫ ꯍꯥ? ꯑꯉꯥꯡꯒꯤꯁꯤꯅꯦ, ꯊꯥ 9 ꯐꯥꯕꯒꯤꯅꯦ꯫ ꯑꯣ꯫ ꯊꯥ 9 ꯐꯥꯕꯒꯤ ꯄꯨꯔꯥ꯫ ꯌꯥ, ꯌꯥ, ꯚꯤꯗꯤꯑꯣ꯫ ꯑꯩ꯫ ꯍꯥꯎꯕ꯭ꯔꯥ? ꯊꯨꯝꯕ꯭ꯔꯥ? ꯍꯥꯎꯔꯦ꯫ ꯊꯨꯝꯕ꯭ꯔꯥ? ꯊꯨꯝꯃꯤ꯫ ꯊꯨꯝꯃꯤ? ꯑꯆꯥ, ꯑꯣꯀꯦ꯫ ꯊꯨꯝꯗꯦ, ꯆꯞ ꯆꯥꯔꯦ꯫ ꯆꯞ ꯆꯥꯕ꯭ꯔꯥ? ꯁꯨꯒꯔ ꯂꯩꯕ ꯃꯤꯒꯤ ꯆꯞ ꯆꯥꯔꯦ? ꯆꯥꯔꯦ꯫ ꯂꯥꯛꯑꯣꯅꯦ, ꯂꯥꯛꯑꯣꯅꯦ꯫ ꯒꯥꯔꯤꯗꯣ ꯊꯝꯃꯣ꯫ ꯀꯩꯒꯤ? ꯍꯥ? ꯑꯣ, ꯄꯤꯔꯣꯔꯥ? Okay, okay. ꯁꯤ ꯄꯤꯕꯤꯈꯣ ꯌꯥꯗ꯭ꯔꯥꯅꯦ? ꯀꯩꯅꯣ, ꯍꯥꯎꯕ꯭ꯔꯥ? ꯊꯨꯝꯕ꯭ꯔꯥ? ꯍꯥ? ꯍꯥꯎꯔꯦ ꯍꯥꯏꯔꯣ? ꯑꯣ꯫ ꯚꯥꯏ꯫ ꯚꯥꯏ, ꯌꯥꯕ꯭ꯔꯣ? ꯍꯥ? ꯈꯤꯔ ꯌꯥꯕ꯭ꯔꯣ? ꯊꯨꯝꯃꯤ ꯊꯨꯝꯗꯦ? ꯍꯣꯏ꯫ ꯌꯥꯎꯔꯦ, ꯌꯥꯎꯔꯦ꯫ ꯂꯥ, ꯈꯤꯔ ꯆꯥꯔꯣ, ꯈꯤꯔ, ꯈꯤꯔ꯫ ꯑꯗꯨꯝ ꯀꯃꯟ ꯇꯥꯔꯦ꯫ ꯅꯌꯥ ꯑꯔꯨ ꯑꯗꯨꯝ ꯌꯥꯔꯦ꯫ ꯀꯔꯤ ꯏꯀꯥꯏꯅꯣꯅꯦ? ꯈꯤꯔ ꯆꯥꯕ ꯏꯀꯥꯏꯅꯕ꯭ꯔꯅꯦ? ꯑꯦ, ꯈꯤꯔ ꯍꯥꯎꯕ꯭ꯔꯣ? ꯅꯪ ꯆꯥꯗ꯭ꯔꯕꯣ? ꯂꯥꯎ, ꯂꯥꯎ, ꯈꯤꯔ ꯆꯥꯔꯣ, ꯂꯥꯎ꯫ ꯂꯥꯎ, ꯂꯥꯎ, ꯈꯤꯔ ꯆꯥꯔꯣ, ꯂꯥꯎ, ꯈꯤꯔ ꯆꯥꯔꯣ, ꯂꯥꯎ꯫ ꯑꯦ, ꯑꯉꯥꯡꯁꯤꯒꯤꯅꯤꯗ꯫ ꯂꯥꯎ, ꯂꯥꯎ꯫ ꯆꯥꯃꯣꯁ ꯍꯥꯞꯄ꯭ꯔꯣ? ꯑꯣ꯫ ꯑꯕꯥ꯫ Thank you, thank you. ꯏꯇꯩꯃ ꯂꯥꯎ, ꯏꯇꯩꯃ ꯂꯥꯎ꯫ ꯃꯌꯥꯝ ꯂꯩ, ꯃꯌꯥꯝ ꯂꯥꯛꯀꯅꯤꯀꯣ꯫ ꯍꯥ, ꯏꯃꯥꯟꯅ, ꯏꯆꯦꯝꯁꯤ ꯂꯥꯛꯑꯣ, ꯈꯤꯔ ꯆꯥꯔꯣ꯫ ꯈꯔ꯫ ꯂꯥꯛꯑꯣ, ꯆꯪ ꯈꯔ ꯁꯦ, ꯂꯥꯛꯑꯣ, ꯁꯦ ꯀꯨꯝꯊꯔꯣ, ꯂꯥꯛꯑꯣ꯫ Jio Saavn Pro free trial सिर्फ आपके लिए। 30 दिनों तक पाइए अनलिमिटेड जियो ट्यून्स का मजा। आज ही Jio Saavn Pro free trial। ꯃꯁꯤ? ꯆꯥꯎ, ꯆꯥꯎ, ꯆꯥꯎꯔꯣ꯫ ꯀ꯭ꯋꯥ ꯆꯥꯔꯤꯕꯣ? ꯀ꯭ꯋꯥ ꯆꯥꯔꯤ? ꯊꯥ 9 ꯐꯥꯕꯒꯤ꯫ ꯏꯇꯩꯃ, ꯍꯥꯎꯕ꯭ꯔꯣ? ꯍꯥ? ꯆꯥꯗ꯭ꯔꯤꯕꯣ? ꯑꯦ, ꯆꯥꯔꯣꯗꯤ ꯍꯥꯟꯅ ꯆꯥꯔꯣ꯫ ꯌꯦꯡꯉꯣ, ꯃꯍꯥꯎ ꯍꯥꯏꯔꯣ꯫ ꯍꯥꯎꯔꯕꯣ? ꯑꯇꯩ ꯂꯩꯇꯦ꯫ ꯑꯇꯩ ꯂꯩꯇꯦ, ꯁꯤꯇꯅꯤ꯫ ꯑꯩ ꯄꯤꯔꯛꯀꯦ, ꯂꯥꯛꯀꯅꯤ, ꯊꯝꯃꯣ꯫ ꯃꯌꯥꯝꯒꯤ ꯍꯥꯟꯅ ꯄꯤꯔꯒ ꯊꯝꯃꯣ꯫ ꯅꯪ ꯕꯖꯥꯔ ꯆꯠꯇꯣꯏꯔꯣ? ꯃꯌꯥꯝꯒꯤ ꯍꯟꯖꯤꯟꯕ꯫ ꯀꯩꯅꯣꯅꯦ ꯃꯣꯏ ꯆꯥꯅꯔꯤꯁꯤꯕꯨ? ꯃꯔꯤ ꯃꯔꯤ ꯍꯥꯏꯔꯤꯁꯦ꯫ ꯆꯥꯔꯣꯏ, ꯃꯔꯤ ꯆꯪꯉꯨ꯫ ꯃꯔꯤꯁꯦ ꯎꯕꯗ ꯈꯪꯄ꯭ꯔꯦꯛ ꯈꯪꯉꯦ꯫ ꯑꯉꯥꯡ ꯍꯧꯒꯠꯂꯨꯁꯦ, ꯑꯉꯥꯡ ꯍꯧꯒꯠꯂꯨ꯫ ꯁꯦ, ꯐꯝꯃꯣ, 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 ꯐꯝꯃꯣ꯫ ꯑꯩ 15ꯅꯤ ꯐꯥꯔꯦ꯫ ꯑꯣ, ꯄꯇꯤꯔꯣ? ꯐꯔꯦ, ꯐꯔꯦ꯫ ꯄꯩꯁꯥꯗꯣ ꯀꯣꯟꯅ ꯄꯤꯔꯒꯦ, ꯆꯅꯤ꯫ ꯍꯩꯃꯥ! ꯍꯩꯃꯥ! ꯈꯪꯉꯕꯣ? ꯈꯗꯥꯡ ꯆꯣꯠꯂꯦ꯫ ꯈꯗꯥꯡꯗ꯫ ꯑꯥꯗ ꯑꯃꯈꯛ ꯂꯩ꯫ ꯑꯩꯁꯦ ꯑꯩꯉꯣꯟꯗ ꯄꯥꯏꯕꯅꯦ, ꯌꯥꯒꯦꯗ ꯈꯨꯗꯤꯡ ꯊꯥꯗꯔꯒꯦ꯫ ꯍꯧꯒꯠꯂꯒꯦ, ꯏꯕꯦꯝꯃ꯫ ꯀꯩ ꯄꯤ ꯁꯨꯗ꯭ꯔꯕꯣ? ꯕꯧꯗꯤ ꯄꯤꯈ꯭ꯔꯕ? ꯍꯥ? ꯕꯧꯗꯤ ꯄꯤꯈ꯭ꯔꯕꯣ? ꯕꯧꯗꯤ ꯄꯤꯗ꯭ꯔꯤ꯫ ꯕꯧꯗꯤ! ꯍꯥꯎꯅꯦ, ꯍꯥꯎꯅ꯫ ꯀꯤꯗ ꯍꯧꯁꯦ, ꯈꯥꯏꯗꯣꯅ, ꯅ ꯁꯣꯔꯝ ꯍꯧꯁꯦ꯫ ꯀꯤꯗ ꯁꯣꯔꯝ ꯂꯥꯛꯁꯦꯅꯤ ꯀꯤꯗ? ꯑꯣꯔ ꯕꯥꯔꯤꯠ ꯇꯣ꯫ ꯍꯥ? ꯑꯣ, ꯈꯤꯔ ꯆꯥꯔꯣ, ꯈꯤꯔ꯫ ꯈꯤꯔ, ꯈꯤꯔ, ꯁꯪꯒꯣꯝ ꯈꯤꯔ ꯆꯥꯔꯣ꯫ ꯑꯆꯥ, ꯑꯆꯥ, ꯑꯣ, ꯑꯆꯥ, ꯑꯆꯥ, ꯑꯣꯀꯦ꯫ ꯍꯥ? ꯑꯁꯤ ꯊꯥꯡꯒꯠꯇ꯭ꯔꯤ꯫ ꯄꯩꯁꯥꯁꯨ ꯌꯥꯎꯗꯦ, ꯆꯥꯊꯣꯛꯑꯦ, ꯆꯠꯂꯦ꯫ ꯑꯦ, ꯐꯔꯦ, ꯐꯔꯦ, ꯀꯩꯁꯨ ꯀꯥꯏꯗꯦ꯫ ꯅꯣꯏꯅ ꯄꯤꯖꯔꯒ꯫ ꯑꯩ ꯌꯥꯎꯔꯛꯇꯦ꯫ ꯑꯦ, ꯌꯥꯔꯦ, ꯀꯣ꯫ ꯀꯃꯥꯏꯅ ꯇꯧꯋꯦ ꯈꯪꯗꯦꯕ꯫ ꯌꯥꯔꯕ? ꯃꯆꯤꯟꯁꯤꯗꯤ ꯐꯖꯅ꯫ ꯂꯣ, ꯂꯣ, ꯂꯣ꯫ ꯕꯣ, ꯕꯣ꯫ কিরা দুইটা কোনি? মেনি, ওগু তোমার মেনি। আচ্ছা। ꯀꯥꯞ, ꯀꯥꯞ, ꯀꯥꯞ꯫ ꯆꯆꯥ ꯃꯅꯨꯡ ꯆꯪꯉꯤ, ꯀꯩꯅꯣ ꯄꯨꯁꯟꯈ꯭ꯔꯤ꯫ ꯑꯁꯤꯅ ꯁꯦꯀꯦꯟ ꯚꯤꯖꯤꯠꯅꯤ꯫ ꯁꯦꯀꯦꯟ ꯚꯤꯖꯤꯠ ꯇꯥꯗꯣꯔꯤꯃꯤ꯫ ꯀꯩꯅꯣ, ꯇꯤꯟ ꯆꯪꯈ꯭ꯔꯕꯣ? ꯀꯥꯏ ꯊꯦꯡꯅꯔꯒꯦ? ꯅꯦꯍꯥ꯫ ꯀꯩ ꯇꯤꯟ ꯆꯪꯉꯤꯔꯣ? ꯏꯁꯤ, ꯏꯃꯥ, ꯅꯪ ꯏꯀꯥꯏꯔꯤꯔ? ꯏꯀꯥꯏꯕꯗ ꯂꯣꯏꯔꯦꯅꯦ, ꯃꯥ ꯃꯩ ꯇꯧ ꯌꯦꯡꯉꯨꯅꯦ꯫ ꯐꯝꯃꯨꯁꯤ꯫ ꯚꯥꯏ꯫ ꯑꯦꯂꯤꯌꯥ, ꯑꯦꯂꯤꯌꯥ ꯅꯠꯇ꯭ꯔꯣ? ꯑꯦꯂꯤꯅꯥ꯫ ꯑꯦꯂꯤꯅꯥ꯫ ꯁꯦ, ꯅꯪ ꯌꯥꯎꯍꯟꯒꯦ ꯁꯦ ꯑꯝꯇ꯫ ꯏꯀꯥꯏ ꯍꯥꯏꯔꯦ, ꯁꯦ꯫ ꯏꯀꯥꯏ, ꯏꯀꯥꯏ꯫ ꯁꯦ, ꯑꯝꯇ ꯌꯥꯎꯍꯟꯒꯦ ꯁꯦ꯫ ꯇꯧꯔꯤꯁꯦ ꯌꯦꯡꯉꯨꯅꯦ꯫ ꯄꯤꯕꯤꯔꯣ ꯑꯉꯥꯡꯗ꯫ ꯑꯦꯂꯤꯌꯥꯗꯣ꯫ ꯑꯅꯤ ꯆꯥꯔꯕꯣ? ꯄꯤꯌꯣ, ꯄꯤꯌꯣ, ꯄꯤꯌꯣ꯫ ꯅꯪ ꯀꯩꯗꯧ ꯆꯥꯗ꯭ꯔꯕꯣ ꯅꯪ? ꯆꯥꯅꯤꯡꯗ꯭ꯔꯣ? ꯏꯕꯥꯏ, ꯀꯌꯥꯔꯛ ꯁꯨꯔꯒꯦ ꯁꯨꯔꯤꯁꯦ? ꯑꯦ, ꯌꯥꯗꯦ, ꯌꯥꯗꯦ꯫ ꯑꯍꯨꯝꯂꯛ꯫ ꯀꯌꯥꯔꯛ? ꯌꯥꯔꯦ꯫ ꯏꯕꯥꯏ, ꯂꯧꯒꯗ꯭ꯔꯥ ꯀꯗꯥꯒ? ꯑꯦꯔꯥ, ꯌꯥꯔꯦ꯫ ꯏꯕꯥꯏ, ꯇꯧꯅꯨꯗ꯫ ꯀꯗꯥꯝ? ꯑꯍꯨꯝꯂꯛ ꯁꯨꯕꯅꯦ ꯍꯥꯏꯔꯨꯅꯦ꯫ ꯑꯩꯗꯤ ꯐꯥꯁꯅꯤꯍꯦ꯫ ꯅꯪ ꯉꯁꯥꯏꯁꯨ ꯆꯥꯔꯝꯃꯤ꯫ ꯆꯥꯔꯕ? ꯅꯪ ꯉꯁꯥꯏ ꯆꯥꯔꯝꯃꯤ꯫ ꯑꯩꯗꯤ ꯍꯟꯗꯛꯁꯤꯅ ꯑꯍꯥꯟꯕꯅꯦ꯫ ꯅꯪ ꯀꯩ ꯆꯥꯗ꯭ꯔꯤꯕ? ꯅꯪ ꯑꯩꯒ ꯈꯪꯅꯩ ꯅꯠꯇ꯭ꯔꯅꯦ ꯃꯍꯥꯗꯦꯕꯗ? ꯅꯪ ꯃꯍꯥꯗꯦꯕꯗ ꯑꯩꯒ ꯈꯪꯅꯩꯗꯨꯗꯤ ꯅꯍꯥꯟꯃꯨꯛ꯫ ꯍꯥ? ꯕꯣ, ꯕꯣ꯫ बैठो, बैठो। ꯅꯪ ꯀꯩꯒꯤ ꯆꯥꯗ꯭ꯔꯤꯕ? आराम से इधर बैठो। हाँ, ना, ꯑꯝꯇ ꯐꯝꯍꯜꯂꯨ, ꯃꯥ ꯐꯝꯍꯜꯂꯨ꯫ ꯕꯣ, ꯕꯣ꯫ ꯅꯪ ꯑꯩꯈꯣꯏ ꯑꯦꯂꯤꯁꯤꯌꯥꯒꯤ ꯀꯔꯤ ꯒꯤꯐ ꯄꯨꯔꯛꯏꯕ? ꯍꯥ? ꯒꯤꯐ ꯀꯗꯥꯏ? ꯑꯩꯈꯣꯏ ꯑꯦꯂꯤꯁꯤꯌꯥ ꯒꯤꯐ ꯀꯗꯥꯏ? ꯀꯗꯥꯏ? ꯑꯝꯇ ꯌꯦꯡꯒꯦꯅꯦ꯫ ꯐꯖꯕ꯭ꯔꯥ ꯌꯦꯡꯒꯦꯅꯦ꯫ ꯑꯝꯇ ꯂꯧꯊꯣꯛꯑ ꯌꯦꯡꯒꯦ, ꯂꯧꯊꯣꯛꯑ ꯌꯦꯡꯒꯦ, ꯐꯖꯕ꯭ꯔꯥ ꯌꯦꯡꯒꯦꯕ꯫ ꯐꯖꯕ꯭ꯔꯥ ꯌꯦꯡꯒꯦꯅꯦ꯫ ꯍꯣꯏ, ꯂꯥꯛꯑꯣ, ꯑꯩ ꯄꯥꯝꯕꯤꯒꯦ ꯂꯥꯛꯑꯣꯅꯦ ꯑꯝꯇ꯫ ꯅꯪ ꯄꯥꯝꯕꯤꯒꯦ ꯂꯥꯛꯑꯣꯅꯦ, ꯂꯥꯛꯑꯣꯅꯦ꯫ ꯑꯣ꯫ Okay, okay. ꯑꯁꯦ ꯑꯩꯈꯣꯏ ꯑꯦꯂꯤꯁꯤꯌꯥꯒꯤ ꯃꯥꯅ ꯒꯤꯐ ꯄꯨꯔꯛꯏ ꯃꯣꯏ꯫ ꯎꯏ, ꯁꯤꯗꯤ ꯐꯖꯩꯍꯦ꯫ ꯍꯥ? ꯑꯦ, ꯀꯩꯅꯣ ꯇꯥ? ꯑꯦꯂꯤꯁꯤꯌꯥ ꯒꯤꯐ ꯄꯨꯔꯛꯏ ꯌꯦꯡꯉꯨ꯫ ꯄꯤꯔꯣ, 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 ꯑꯦꯂꯤꯁꯤꯌꯥꯗ ꯄꯤꯔꯣ꯫ ꯑꯆꯥ꯫ ꯇꯧꯔꯣ, ꯇꯧꯔꯣ꯫ ꯈꯣꯡꯍꯜꯂꯣ, ꯈꯣꯡꯍꯟꯕ ꯍꯩꯇ꯭ꯔꯕꯣ? ꯅꯪ ꯑꯗꯨꯃꯥꯏꯅ ꯈꯣꯡꯕ ꯅꯠꯇꯦ, ꯁ꯭ꯋꯤꯆ ꯑꯣꯟ ꯇꯧꯔꯦ꯫ ꯑꯕꯨꯟ ꯁ꯭ꯋꯤꯆ ꯑꯣꯟ ꯇꯧꯔꯛꯄꯅꯤ꯫ ꯏꯃꯥ, ꯏꯃꯥ꯫ ꯑꯣ, ꯏꯁ꯫ ꯃꯥꯏꯁꯤ ꯐꯖꯩꯍꯦ꯫ ꯑꯦ, ꯆꯦ, ꯂꯧꯔꯣ, ꯂꯧꯔꯣ꯫ ꯀꯤꯔꯤꯔꯥ ꯈꯪꯗꯦꯅꯦ, ꯂꯧꯔꯣ꯫ ꯀꯤꯔꯕ, ꯀꯤꯔꯕꯣ? ꯂꯧꯔꯣꯅꯦ꯫ ꯂꯧꯔꯣ, ꯂꯧꯔꯣ, ꯂꯧꯔꯣ꯫ ꯀꯤꯔꯖꯥꯠꯅꯤ ꯃꯥ ꯐꯠ ꯐꯠ ꯍꯥꯏꯕꯗꯣ꯫ ꯀꯤꯔꯤꯔꯥ ꯍꯥꯏꯕ? फिर कैसा रहा? हाँ? बढ़िया, एकदम, एकदम बढ़िया से हंस के बताओ एकदम। कैसा रहा? ठीक है? अच्छा, एकदम। 50 रुपया लगेगा हो। हाँ? 50 रुपया का एक कटोरी खीर, 50 रुपया।